ꯏꯪ ꯀꯨꯝꯖꯥ ꯂꯤꯁꯤꯡ ꯑꯅꯤ ꯀꯨꯟꯃꯔꯤ ꯑꯣꯒꯁꯀꯤ ꯀꯨꯟꯃꯉꯥ ꯅꯣꯡꯃꯥꯏꯖꯤꯡ ꯅꯨꯃꯤꯠ ꯑꯁꯤꯗ ꯑꯩꯍꯥꯛꯅ ꯈ꯭ꯋꯥꯏꯒꯤ ꯃꯐꯝꯗ ꯊꯝꯖꯒꯗꯧꯔꯤꯕ ꯑꯁꯤ ꯃꯅꯤꯄꯨꯔꯒꯤ ꯃꯄꯥꯟ ꯂꯝꯗꯝ ꯃꯔꯨꯑꯣꯏꯅ ꯉꯁꯤꯒꯤ ꯇ꯭ꯔꯤꯄꯨꯔꯥ ꯑꯃꯁꯨꯡ ꯑꯩꯈꯣꯏꯒꯤ ꯕꯪꯒ꯭ꯂꯥꯗꯦꯁꯀꯤ ꯂꯝꯗꯝꯗ ꯂꯩꯔꯤꯕ ꯃꯤꯌꯥꯝꯅ ꯉꯁꯤ ꯐꯥꯎꯕꯗꯁꯨ ꯅꯤꯡꯁꯤꯡꯅꯕꯤꯗꯨꯅ ꯏꯀꯥꯏ ꯈꯨꯝꯅꯕꯤꯔꯤꯕꯤ ꯑꯩꯈꯣꯏꯒꯤ ꯃꯩꯇꯩ ꯑꯊꯧꯕꯤ ꯑꯩꯈꯣꯏꯒꯤ ꯍꯖꯥꯔꯤꯃꯌꯨꯝ ꯂꯩꯍꯥꯎ ꯗꯦꯕꯤꯒꯤ ꯃꯔꯝꯗꯅꯤ꯫ ꯃꯁꯤꯕꯨ ꯇꯥꯕꯤꯒꯗꯧꯔꯤꯕ ꯈ꯭ꯋꯥꯏꯒꯤ ꯃꯐꯝꯗ ꯁꯅꯥꯊꯣꯡꯒꯤ ꯃꯅꯦꯟꯗ꯭ꯔ ꯀꯣꯟꯁꯝ ꯑꯩꯍꯥꯛꯅ ꯑꯍꯥꯟꯕꯗ ꯅꯣꯂꯨꯛꯆꯔꯤ꯫ ꯃꯄꯥꯟ ꯂꯝꯒꯤ ꯃꯅꯤꯄꯨꯔꯤꯁꯤꯡ ꯃꯔꯛꯇ ꯃꯅꯤꯄꯨꯔꯤ ꯅꯥꯠꯀꯤ ꯃꯆꯥꯛꯁꯤꯡ ꯑꯃꯗꯤ ꯂꯣꯜ ꯑꯃꯁꯨꯡ ꯃꯁꯤꯒꯤ ꯈꯣꯔꯤꯔꯣꯜ ꯌꯣꯛꯈꯠꯇꯨꯅ ꯍꯦꯟꯅ ꯃꯁꯦꯛ ꯃꯉꯥꯜ ꯅꯥꯏꯍꯟꯅꯅꯕꯒꯤꯗꯃꯛ ꯆꯣꯡꯊꯣꯛꯅꯔꯛꯈꯤꯕ ꯃꯤꯑꯣꯏꯁꯤꯡꯒꯤ ꯄꯔꯤꯡ ꯑꯍꯜ ꯂꯃꯟ ꯍꯥꯛꯇꯛꯇꯒꯤ ꯍꯧꯅ ꯃꯁꯤꯒꯤ ꯄꯔꯤꯡ ꯌꯥꯝ ꯁꯥꯡꯈ꯭ꯔꯦ꯫ ꯑꯗꯨꯒ ꯆꯣꯡꯊꯣꯛꯅꯔꯛꯂꯤꯕ ꯑꯩꯈꯣꯏꯒꯤ ꯃꯤꯁꯤꯡꯁꯨ ꯉꯁꯤ ꯂꯦꯞꯄ ꯂꯩꯇꯅ ꯆꯣꯡꯊꯣꯛꯅꯔꯤ, ꯃꯈꯣꯏꯒꯤ ꯄꯔꯤꯡꯁꯨ ꯌꯥꯝꯅ ꯁꯥꯡꯈ꯭ꯔꯦ꯫ ꯃꯌꯥꯝ ꯑꯗꯨꯒꯤ ꯃꯅꯨꯡꯗ ꯃꯅꯤꯄꯨꯔꯤ ꯈꯣꯔꯤꯔꯣꯜꯒꯤ ꯑꯣꯏꯅ ꯁꯩꯔꯦꯡ, ꯋꯥꯔꯤ ꯃꯆꯥ, ꯋꯥꯔꯤ ꯂꯤꯁꯥꯡ ꯍꯥꯏꯕꯗꯤ ꯎꯄꯟꯌꯥꯁ, ꯋꯥꯔꯦꯡꯅꯆꯤꯡꯕ ꯈꯨꯗꯣꯟꯅꯔꯛꯄ ꯑꯏꯕ ꯑꯏꯕꯤꯁꯤꯡ ꯊꯣꯏꯗꯣꯛꯅ ꯃꯔꯥꯡ ꯀꯥꯏ꯫ ꯑꯗꯨꯕꯨ ꯃꯄꯥꯟ ꯂꯝꯗ ꯂꯩꯇꯥꯅꯔꯛꯈꯤꯕꯗꯒꯤ ꯉꯁꯤ ꯐꯥꯎꯕꯗ ꯂꯩꯕꯥꯛ ꯈꯨꯟꯅꯥꯏ ꯂꯤꯡꯅꯔꯤꯕ ꯃꯅꯤꯄꯨꯔꯤꯁꯤꯡꯒꯤ ꯄꯨꯋꯥꯔꯤꯒ ꯃꯔꯤ ꯂꯩꯅꯕ ꯃꯥꯏꯀꯩꯗ ꯀꯨꯞꯊꯅ ꯊꯤꯖꯤꯜꯂꯒ ꯏꯊꯣꯔꯛꯄ ꯈꯨꯏꯒꯤ ꯃꯈꯜꯒꯤ ꯂꯥꯏꯔꯤꯛꯁꯤꯡꯗꯤ ꯉꯁꯤ ꯐꯥꯎꯕꯗꯁꯨ ꯈꯔ ꯑꯗꯨꯝ ꯇꯥꯡꯅ ꯊꯣꯛꯏ, ꯏꯊꯣꯛꯃꯛ ꯊꯣꯛꯇꯕꯗꯤ ꯅꯠꯇꯦ꯫ ꯑꯗꯨ ꯉꯁꯤ ꯑꯩꯍꯥꯛꯅ ꯊꯝꯖꯒꯗꯧꯔꯤꯕ ꯑꯁꯤ ꯃꯔꯨꯑꯣꯏꯅ ꯕꯪꯒ꯭ꯂꯥꯗꯦꯁꯀꯤ ꯃꯅꯤꯄꯨꯔꯤ ꯅꯥꯠ ꯑꯃꯁꯨꯡ ꯈꯣꯔꯤꯔꯣꯜꯒꯤ ꯑꯆꯪꯕ ꯊꯧꯃꯤ ꯑꯃ ꯑꯣꯏꯕꯤꯔꯝꯕ ꯑꯣꯖꯥ ꯁꯥꯟꯇ ꯈꯨꯃꯟ꯫ ꯁꯥꯟꯇ ꯈꯨꯃꯟꯁꯤ ꯃꯥꯒꯤ ꯂꯥꯏꯔꯤꯛꯇ ꯊꯥꯕ ꯃꯃꯤꯡꯅꯤ꯫ ꯑꯗꯨꯒ ꯑꯁꯦꯡꯕ ꯃꯃꯤꯡꯗ ꯌꯦꯟꯁꯃꯝ ꯁꯥꯟꯇ ꯀꯨꯃꯥꯔ ꯍꯥꯏꯕꯁꯤꯅ ꯏꯕꯤꯔꯝꯕ ꯑꯣꯖꯥ ꯁꯥꯟꯇ ꯀꯨꯃꯥꯔꯁꯤ ꯁꯨ ꯑꯩꯈꯣꯏ ꯂꯥꯏꯕꯛ ꯊꯤꯗ ꯍꯥꯏꯖꯕ ꯇꯥꯔꯦ, ꯃꯅꯨꯡ ꯃꯇꯝ ꯆꯥꯗꯅ ꯑꯩꯈꯣꯏ 2017ꯒꯤ ꯖꯨꯂꯥꯏꯒꯤ ꯇꯥꯡ 15ꯗ ꯇꯥꯏꯕꯪ ꯊꯥꯗꯣꯛꯄꯤꯈ꯭ꯔꯦ꯫ ꯉꯁꯤꯗꯤ ꯑꯩꯈꯣꯏꯒꯤ ꯏꯔꯛꯇ ꯂꯩꯇ꯭ꯔꯦ꯫ ꯑꯣꯖꯥ ꯁꯥꯟꯇ ꯀꯨꯃꯥꯔꯁꯤ, ꯌꯦꯟꯁꯝꯕꯝ ꯁꯥꯟꯇ ꯀꯨꯃꯥꯔꯁꯤ ꯑꯩꯈꯣꯏꯒꯤ ꯕꯪꯒ꯭ꯂꯥꯗꯦꯁꯀꯤ ꯃꯧꯜꯚꯤ ꯕꯖꯥꯔ ꯗꯤꯁꯇ꯭ꯔꯤꯛꯀꯤ ꯀꯃꯜꯒꯟꯖ ꯁꯕ ꯗꯤꯕꯤꯖꯟ ꯃꯅꯨꯡ ꯆꯟꯕ ꯑꯩꯈꯣꯏꯒꯤ ꯅꯝꯕꯔ 7 ꯑꯗꯝꯄꯨꯔ ꯌꯨꯄꯤ ꯚꯥꯅꯨꯕꯤꯜ ꯑꯩꯈꯣꯏꯒꯤ ꯃꯥꯖꯦꯔ ꯒꯥꯎꯗ 1953ꯗ ꯄꯣꯛꯏ ꯍꯥꯏꯗꯅ ꯃꯍꯥꯛꯅ ꯏꯕꯤꯔꯝꯕ ꯂꯥꯏꯔꯤꯛꯇ ꯌꯥꯎꯕ ꯊꯦꯡꯅꯖꯩ꯫ ꯑꯄꯣꯛꯄ ꯌꯦꯟꯁꯃꯝ ꯕ꯭ꯔꯖꯃꯣꯍꯟ ꯁꯤꯡ, ꯑꯗꯨꯒ ꯑꯄꯣꯛꯄꯤꯒꯤ ꯃꯃꯤꯡꯅ ꯅꯤꯉꯣꯝꯕꯝ ꯅꯤꯉꯣꯜ ꯌꯦꯟꯁꯃꯝ ꯑꯣꯡꯕꯤ ꯃꯤꯈꯨ ꯗꯦꯕꯤꯅꯤ꯫ ꯃꯆꯥꯅꯨꯄꯥ 3 ꯒꯨꯅꯙꯣꯟ, ꯒꯨꯅꯆꯟꯗ꯭ꯔ, ꯒꯧꯇꯝ ꯑꯃꯗꯤ ꯃꯆꯥꯅꯨꯄꯤ ꯑꯔꯨꯅꯥ꯫ ꯂꯣꯏꯅꯕꯤ ꯑꯩꯈꯣꯏꯒꯤ ꯁꯦꯟꯖꯝ ꯅꯤꯉꯣꯜ ꯌꯦꯟꯁꯃꯝ ꯑꯣꯡꯕꯤ ꯊꯝꯕꯥꯟꯇꯣꯝꯕꯤ ꯗꯦꯕꯤ, ꯃꯈꯣꯏ ꯇꯥꯏꯕꯪꯗ ꯊꯝꯕꯤꯔꯝꯃꯤ꯫ ꯁꯤꯟꯐꯝ ꯑꯣꯏꯅ ꯑꯣꯖꯥ ꯁꯥꯟꯇ ꯀꯨꯃꯥꯔꯁꯤ, ꯁꯥꯟꯇ ꯈꯨꯃꯟꯁꯤ ꯑꯩꯈꯣꯏ ꯕꯪꯒ꯭ꯂꯥꯗꯦꯁꯀꯤ ꯅꯦꯁꯅꯦꯜ ꯇꯤ ꯀꯝꯄꯦꯅꯤꯒꯤ ꯆꯥ ꯕꯒꯥꯟ ꯑꯃꯗ ꯊꯕꯛ ꯇꯧꯔꯝꯕꯗꯒꯤ ꯊꯕꯛꯇꯒꯤ ꯄꯣꯊꯥꯕꯤꯔꯛꯈꯤꯕ ꯃꯤꯑꯣꯏꯅꯤ꯫ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯗꯀꯤ ꯑꯩꯈꯣꯏꯒꯤ ꯐꯥꯎꯟꯗꯔ ꯃꯦꯝꯕꯔ ꯑꯃ ꯑꯣꯏꯅ ꯑꯩꯈꯣꯏꯒꯤ ꯗꯤꯄꯥꯅꯤꯇꯥ, ꯃꯇꯝ, ꯊꯔꯣ ꯊꯝꯕꯥꯜ ꯊꯥꯔꯤꯛꯊꯥ, ꯏꯄꯣꯝ, ꯂꯣꯏꯅꯅ ꯑꯇꯩ ꯆꯦꯐꯣꯡꯁꯤꯡ ꯃꯣꯏ ꯑꯦꯗꯤꯇꯔ ꯑꯣꯏꯅꯁꯨ ꯑꯩꯈꯣꯏ ꯊꯕꯛ ꯑꯩꯈꯣꯏꯒꯤ ꯊꯧ ꯄꯨꯕꯤꯔꯝꯕ ꯑꯗꯨꯒꯨꯝꯕ ꯑꯩꯈꯣꯏꯒꯤ ꯃꯅꯤꯄꯨꯔꯤ ꯁꯥꯍꯤꯇ꯭ꯌꯒꯤ ꯈꯣꯔꯤꯔꯣꯜꯒꯤ ꯊꯧꯃꯤ ꯑꯃꯅꯤ꯫ ꯂꯥꯏꯔꯤꯛ ꯂꯥꯏꯁꯨꯗ ꯌꯥꯝꯅ ꯊꯋꯥꯏ ꯌꯥꯎꯕ ꯃꯤꯑꯣꯏ ꯑꯃ ꯑꯣꯏꯅ ꯑꯩꯈꯣꯏꯒꯤ ꯍꯕꯤꯒꯟꯖ ꯖꯤꯂꯥ ꯃꯅꯨꯡ ꯆꯟꯕ ꯑꯩꯈꯣꯏꯒꯤ ꯇꯦꯂꯤꯌꯥꯄꯥꯔꯥꯗ ꯂꯩꯕ ꯑꯩꯈꯣꯏꯒꯤ ꯁꯍꯥꯖꯥꯟꯄꯨꯔ ꯍꯥꯏ ꯁ꯭ꯀꯨꯜꯒꯤ ꯃꯦꯅꯦꯖꯤꯡ ꯀꯃꯤꯇꯤꯗꯁꯨ ꯃꯥ ꯇꯥꯝ ꯑꯅꯤꯔꯛ ꯑꯩꯈꯣꯏꯒꯤ ꯃꯦꯝꯕꯔ ꯑꯣꯏꯅ ꯊꯧ ꯄꯨꯕꯤꯔꯝꯃꯤ ꯍꯥꯏꯗꯅ ꯇꯥꯛꯄꯤ꯫ ꯑꯣꯖꯥꯁꯤ ꯂꯩꯈꯤꯗ꯭ꯔꯦ꯫ ꯑꯣꯖꯥꯅ ꯏꯕꯤꯕ ꯕꯪꯒ꯭ꯂꯥꯗꯦꯁ ꯑꯩꯈꯣꯏꯒꯤ ꯂꯥꯏꯔꯤꯛ ꯑꯃꯈꯛ ꯑꯩꯉꯣꯟꯗ ꯊꯥꯕꯤꯔꯛꯇꯅ ꯑꯩꯈꯣꯏꯒꯤ ꯀꯩꯅꯣꯗ ꯐꯪꯖꯈꯤꯕꯅꯤ꯫ ꯑꯩꯈꯣꯏꯒꯤ 2014ꯗ ꯐꯣꯡꯕ ꯂꯥꯏꯔꯤꯛ ꯑꯃꯈꯛ ꯃꯇꯝꯗꯨꯗ ꯑꯗꯨꯝ ꯐꯪꯖꯈꯤꯕꯅꯤ꯫ ꯂꯥꯏꯔꯤꯛꯁꯤ ꯑꯩꯈꯣꯏꯒꯤ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯗ, ꯀꯃꯜꯒꯟꯖ, ꯃꯥꯁꯥ ꯐꯨꯔꯨꯞ, ꯑꯗꯝꯄꯨꯔ ꯕꯖꯥꯔ, ꯑꯩꯈꯣꯏꯒꯤ ꯃꯧꯜꯚꯤ ꯕꯖꯥꯔ, ꯀꯃꯜꯒꯟꯖ ꯃꯧꯜꯚꯤ ꯕꯖꯥꯔ, ꯕꯪꯒ꯭ꯂꯥꯗꯦꯁꯅ ꯑꯦꯁꯤꯌꯥ ꯄ꯭ꯔꯤꯟꯇꯔꯁ ꯑꯩꯈꯣꯏꯒꯤ 192 ꯐꯥꯀꯤꯔꯥꯄꯨꯜ, ꯃꯤꯇꯤꯓꯤꯜ, ꯙꯥꯀꯥ 1000ꯗ ꯑꯩꯈꯣꯏ ꯅꯝꯂꯒ ꯃꯥꯔꯆ 2014ꯗ ꯐꯣꯡꯕꯅꯤ꯫ ꯂꯥꯏꯔꯤꯛꯁꯤ ꯑꯩꯈꯣꯏꯒꯤ ꯂꯥꯏꯔꯤꯛꯀꯤ ꯃꯃꯤꯡꯅ ꯏꯇꯤꯍꯥꯁꯀꯤ ꯁꯨꯛꯂꯕ ꯀꯥꯆꯤꯟꯗ ꯚꯥꯅꯨꯕꯤꯜ ꯀꯧꯏ꯫ ꯃꯁꯤꯒꯤ ꯂꯥꯏꯔꯤꯛꯁꯦ ꯑꯩꯉꯣꯟꯗ
ꯐꯪꯍꯟꯕꯤꯔꯛꯈꯤꯕꯅꯤ ꯑꯗꯨꯕꯨ ꯑꯩ ꯇꯞꯅ ꯇꯞꯅ ꯃꯗꯨ ꯂꯥꯏꯔꯤꯛꯇꯨꯗ ꯊꯥꯕꯤꯔꯝꯕ ꯃꯇꯨꯡ ꯏꯟꯅ ꯃꯗꯨ 2014ꯒꯤ ꯖꯨꯟ 13ꯇ ꯑꯩꯒꯤ ꯒꯨꯔꯨ ꯑꯣꯖꯥ ꯃꯨꯇꯨꯋꯥ ꯕꯍꯥꯗꯨꯔꯒꯤ ꯈꯨꯠꯊꯥꯡꯗ ꯑꯩꯉꯣꯟꯗ ꯄꯤꯕꯤꯔꯛꯈꯤꯗꯅ ꯑꯩ ꯐꯪꯖꯈꯤꯕꯅꯤ ꯑꯗꯣ ꯑꯩ ꯊꯣꯏꯅ ꯈꯜꯂꯨꯗꯅ ꯃꯅꯤꯄꯨꯔꯗ ꯍꯧꯖꯤꯛ ꯃꯅꯤꯄꯨꯔ ꯈꯛꯇ ꯅꯠꯇꯅ ꯃꯄꯥꯟꯗꯁꯨ ꯀꯩꯅꯣ ꯇꯧꯔꯦ ꯑꯩꯈꯣꯏ ꯂꯥꯏꯔꯤꯛꯁꯤ ꯁꯥꯍꯤꯇ꯭ꯌꯒꯤ ꯂꯥꯏꯔꯤꯛꯅꯤ ꯍꯥꯏꯗꯅ ꯑꯃꯅꯁꯨ ꯄꯪꯐꯣꯡ ꯐꯣꯡꯅꯔꯒ ꯈꯨꯗꯣꯜ ꯄꯪꯇꯧ ꯇꯧꯅꯕꯗꯧꯅ ꯑꯩꯈꯣꯏ ꯑꯗꯨꯝ ꯊꯝꯈ꯭ꯔꯒ ꯀꯣꯟꯅ ꯑꯩꯈꯣꯏꯒꯤ 2023ꯗ ꯃꯁꯤ ꯂꯥꯏꯔꯤꯛꯁꯤ ꯑꯃꯨꯛ ꯂꯥꯏꯔꯤꯛ ꯂꯣꯏꯁꯤꯟ ꯈꯣꯝꯖꯤꯟꯕꯗ ꯊꯦꯡꯅꯖꯕꯗꯒꯤ ꯑꯃꯨꯛ ꯌꯦꯡꯖꯔꯨꯀꯥꯟꯗ ꯑꯉꯛꯄ ꯑꯩꯈꯣꯏꯒꯤ ꯃꯑꯣꯡ ꯑꯃ ꯑꯣꯏꯔꯝꯕ ꯂꯥꯏꯔꯤꯛ ꯃꯃꯜ ꯑꯣꯟꯊꯣꯛꯅ ꯌꯥꯝꯈ꯭ꯔꯕ ꯑꯩꯈꯣꯏ ꯂꯥꯏꯔꯤꯛ ꯑꯃ ꯑꯣꯏꯔꯝꯕꯅꯤ ꯑꯗꯨ ꯊꯦꯡꯅꯖꯕꯗꯒꯤ ꯃꯗꯨ ꯑꯩ ꯄꯥꯖꯔꯨꯔꯒ ꯑꯩꯈꯣꯏꯒꯤ ꯂꯥꯏꯔꯤꯛꯁꯤꯗ ꯌꯥꯎꯕ ꯃꯔꯨꯑꯣꯏꯅ ꯑꯩꯈꯣꯏꯒꯤ ꯃꯩꯇꯩ ꯑꯊꯧꯕꯤ ꯂꯩꯍꯥꯎ ꯗꯦꯕꯤ ꯂꯤꯂꯥꯕꯇꯤ ꯍꯥꯏꯕꯁꯤꯒꯤ ꯃꯔꯝꯗ ꯑꯩꯅ ꯈꯕꯔꯗ ꯏꯖꯕ ꯅꯤꯡꯊꯧꯀꯥꯕ ꯈꯨꯗꯤꯡꯒꯤ ꯏꯖꯕ ꯑꯩꯒꯤ ꯀꯣꯂꯝꯗ ꯑꯩꯈꯣꯏꯒꯤ ꯃꯥꯔꯆꯀꯤ ꯇꯥꯡ 2023ꯗꯁꯨ ꯑꯩ ꯃꯗꯨꯒꯤ ꯃꯔꯝꯗ ꯑꯩ ꯏꯖꯈꯤ ꯑꯆꯧꯕ ꯂꯥꯏꯔꯤꯛ ꯅꯠꯇꯦ ꯁꯨꯞꯅꯒꯤ ꯂꯃꯥꯏ 53 ꯈꯛꯀꯤꯅꯤ ꯑꯍꯥꯟꯕꯗ ꯕꯪꯒ꯭ꯂꯥꯗꯦꯁꯇ ꯃꯅꯤꯄꯨꯔꯤ ꯂꯣꯟꯒꯤ ꯐꯤꯕꯝ ꯑꯃꯁꯨꯡ ꯆꯥꯎꯈꯠꯅꯕꯒꯤ ꯊꯧꯔꯥꯡ ꯑꯅꯤꯁꯨꯕꯗ ꯏꯇꯤꯍꯥꯁꯀꯤ ꯁꯨꯛꯂꯕ ꯀꯥꯆꯤꯟꯗ ꯚꯥꯅꯨꯕꯤꯜ ꯑꯍꯨꯝꯁꯨꯕꯗ ꯖꯅꯅꯦꯇꯥ ꯍꯤꯖꯝ ꯏꯔꯥꯕꯣꯠ ꯃꯔꯤꯁꯨꯕꯗ ꯕꯪꯒ꯭ꯂꯥꯗꯦꯁꯇ ꯃꯅꯤꯄꯨꯔꯤꯁꯤꯡꯅ ꯈꯨꯟꯗꯥꯔꯛꯄ ꯃꯉꯥꯁꯨꯕꯗ ꯕꯪꯒ꯭ꯂꯥꯗꯦꯁꯀꯤ ꯃꯅꯤꯄꯨꯔꯤ ꯈꯨꯡꯒꯪꯁꯤꯡ ꯇꯔꯨꯛꯁꯨꯕꯗ ꯕꯪꯒ꯭ꯂꯥꯗꯦꯁꯇ ꯐꯣꯡꯈꯤꯕ ꯃꯩꯇꯩ ꯆꯦꯐꯣꯡꯁꯤꯡ ꯑꯗꯨꯒ ꯇꯔꯦꯠꯁꯨꯕꯗꯅ ꯕꯪꯒ꯭ꯂꯥꯗꯦꯁꯇ ꯁꯥꯟꯅꯈꯤꯕ ꯂꯤꯂꯥꯁꯤꯡ ꯍꯥꯏꯕ ꯋꯥꯔꯦꯡ 8 ꯈꯛ ꯌꯥꯎꯏ ꯑꯗꯨꯕꯨ ꯋꯥꯔꯦꯡ 8 ꯈꯛ ꯑꯁꯤꯗ ꯑꯄꯥꯕ ꯑꯃꯕꯨ ꯉꯁꯤꯒꯤ ꯕꯪꯒ꯭ꯂꯥꯗꯦꯁ ꯍꯥꯏꯔꯤꯕ ꯂꯝꯗꯝ ꯑꯁꯤꯗ ꯃꯅꯤꯄꯨꯔꯤ ꯃꯩꯇꯩꯁꯤꯡꯅ ꯈꯨꯟꯗꯥꯔꯛꯈꯤꯕꯒꯤ ꯄꯨꯋꯥꯔꯤꯒ ꯀꯣꯟꯅꯅ ꯍꯧꯖꯤꯛꯀꯤ ꯃꯇꯝ ꯕꯪꯒ꯭ꯂꯥꯗꯦꯁꯇ ꯃꯅꯤꯄꯨꯔꯤ ꯂꯩꯀꯥꯏ ꯈꯨꯡꯒꯪ ꯀꯗꯥꯏꯗ ꯀꯌꯥ ꯌꯥꯝꯅ ꯂꯩꯔꯤꯕ ꯃꯈꯣꯏꯒꯤ ꯐꯤꯕꯝꯅ ꯀꯔꯤ ꯑꯣꯏꯔꯤꯕ ꯀꯔꯝ ꯑꯣꯏꯔꯤꯕ ꯕꯪꯒ꯭ꯂꯥꯗꯦꯁꯀꯤ ꯑꯄꯨꯟꯕ ꯃꯅꯤꯄꯨꯔꯤ ꯈꯨꯟꯅꯥꯏꯒꯤ ꯃꯁꯛꯅ ꯀꯔꯤ ꯑꯣꯏꯔꯤꯕ ꯍꯥꯏꯕꯅꯆꯤꯡꯕꯁꯤꯡ ꯑꯗꯨ ꯃꯌꯦꯛ ꯁꯦꯡꯅ ꯈꯪꯍꯟꯕ ꯑꯩꯈꯣꯏ ꯉꯝꯒꯅꯤ ꯍꯥꯏꯕꯁꯤ ꯂꯥꯏꯔꯤꯛꯁꯤ ꯄꯥꯔꯒ ꯑꯗꯨꯝ ꯉꯝꯒꯅꯤ ꯍꯥꯏꯕꯁꯤ ꯑꯩ ꯊꯥꯖꯖꯩ ꯑꯗꯨꯒꯤ ꯃꯊꯛꯇ ꯂꯥꯏꯔꯤꯛ ꯑꯁꯤ ꯄꯥꯔꯨꯕꯗ ꯊꯣꯏꯗꯣꯛꯅ ꯆꯥꯎꯊꯣꯛꯆꯕꯒ ꯂꯣꯏꯅꯅ ꯄꯦꯟꯖꯕ ꯄꯣꯛꯆꯔꯤꯕꯗꯤ ꯂꯥꯏꯔꯤꯛꯀꯤ ꯃꯃꯤꯡꯁꯨ ꯑꯣꯏꯔꯤꯕ ꯏꯇꯤꯍꯥꯁꯀꯤ ꯁꯨꯛꯂꯕ ꯀꯥꯆꯤꯟꯗ ꯚꯥꯅꯨꯕꯤꯜ ꯍꯥꯏꯕ ꯋꯥꯔꯦꯡ ꯇꯥꯡꯀꯛ ꯑꯁꯤꯗ ꯄꯨꯟꯁꯤꯒꯤ ꯑꯍꯥꯟꯕ ꯑꯣꯏꯅ ꯊꯦꯡꯅꯔꯤꯕ ꯃꯩꯇꯩ ꯑꯊꯧꯕꯤ ꯂꯤꯂꯥꯕꯇꯤ ꯗꯦꯕꯤꯒꯤ ꯃꯔꯝꯗ ꯈꯪꯖꯕꯗꯅꯤ ꯂꯤꯂꯥꯕꯇꯤ ꯍꯥꯏꯕꯁꯤꯅ ꯃꯌꯥꯡ ꯂꯩꯕꯥꯛꯇ ꯂꯩꯕꯒꯤ ꯍꯧꯅꯕ ꯃꯤꯔꯝꯗ ꯂꯩꯕꯒꯤ ꯃꯤꯒꯤ ꯃꯃꯤꯡꯗ ꯈꯪꯅꯕꯅꯤ ꯑꯗꯣ ꯑꯁꯦꯡꯕ ꯄꯣꯛꯄ ꯃꯃꯤꯡꯗꯗꯤ ꯑꯩꯈꯣꯏꯒꯤ ꯃꯃꯥ ꯃꯄꯥꯅ ꯑꯩꯈꯣꯏ ꯂꯩꯍꯥꯎ ꯗꯦꯕꯤ ꯍꯥꯏꯗꯅ ꯌꯥꯝ ꯅꯨꯡꯁꯤꯅ ꯂꯩꯍꯥꯎ ꯍꯥꯏꯅ ꯊꯣꯟꯕꯅꯤ ꯑꯗꯨ ꯃꯇꯝꯗꯨꯒꯤ ꯃꯃꯥꯟꯅꯕꯁꯤꯡ ꯍꯧꯃꯤꯟ ꯀꯥꯃꯤꯟꯅꯔꯛꯄ ꯃꯩꯇꯩ ꯁꯤꯡꯅꯗꯤ ꯃꯍꯥꯛꯄꯨ ꯂꯩꯍꯥꯎ ꯍꯥꯏꯔꯒ ꯑꯗꯨꯝ ꯈꯪꯅꯔꯛꯈꯤꯕꯤ ꯑꯗꯨꯅꯤ ꯍꯥꯏꯔꯤꯕ ꯋꯥꯔꯦꯡ ꯑꯁꯤꯗ ꯌꯥꯎꯔꯤꯕꯁꯤꯡ ꯈꯨꯗꯤꯡꯃꯛ ꯃꯆꯥ ꯈꯥꯏꯅ ꯅꯩꯅꯕ ꯌꯥꯕ ꯉꯥꯛꯇꯅꯤ ꯑꯗꯨꯕꯨ ꯃꯗꯨꯒꯤ ꯃꯐꯝꯗꯤ ꯑꯩꯈꯣই ꯂꯣꯏꯅꯃꯛ ꯐꯪꯂꯔꯣꯏꯗꯕꯅꯤꯅ ꯑꯩꯈꯣꯏꯒꯤ ꯃꯩꯇꯩ ꯑꯊꯧꯕꯤ ꯂꯤꯂꯥꯕꯇꯤ ꯍꯥꯏꯕꯗꯤ ꯂꯩꯍꯥꯎ ꯗꯦꯕꯤꯒꯤ ꯋꯥꯔꯤꯁꯤꯡ ꯑꯗꯨ ꯑꯩꯈꯣꯏ ꯈꯔ ꯂꯥꯏꯊꯣꯛꯅ ꯁꯝꯖꯤꯟꯅ ꯑꯩꯅ ꯊꯝꯖꯕꯅꯤ ꯃꯗꯨꯃ ꯑꯩ ꯉꯁꯤꯃꯛ ꯈ꯭ꯋꯥꯏꯒꯤ ꯃꯐꯝꯗ ꯊꯝꯖꯔꯤ ꯚꯥꯅꯨꯕꯤꯜꯗ ꯃꯩꯇꯩꯅ ꯈꯨꯟꯗꯥꯕ ꯁꯨꯞꯅꯒꯤ ꯌꯨꯝꯀꯣꯛ ꯑꯅꯤꯈꯛꯅ ꯍꯧꯗꯣꯔꯛꯈ꯭ꯔꯒꯁꯨ ꯍꯥꯏꯔꯤꯁꯤꯅꯗꯤ ꯚꯥꯅꯨꯕꯤꯜ ꯍꯥꯏꯔꯤꯕ ꯃꯐꯝꯁꯤꯗ ꯃꯩꯇꯩꯒꯤ ꯌꯨꯝꯊꯣꯡ ꯑꯅꯤꯈꯛꯅ ꯑꯩꯈꯣꯏꯒꯤ ꯌꯨꯝ ꯇꯥꯕ ꯍꯧꯔꯒ ꯍꯧꯗꯣꯔꯛꯈꯤꯕꯅꯤ ꯍꯥꯏꯕꯁꯤ ꯑꯩꯈꯣꯏ ꯈꯪꯕ ꯉꯝꯃꯤ ꯈꯨꯟꯖꯥꯎ ꯂꯩꯆꯥꯎꯕ ꯃꯐꯝ ꯑꯃ ꯑꯣꯏꯔꯛꯈꯤ ꯈꯨꯡꯒꯪ ꯑꯁꯤꯒꯤ ꯑꯋꯥꯡ ꯆꯤꯗꯥꯏꯗ ꯂꯩꯕ ꯍꯖꯥꯔꯤꯃꯌꯨꯝ ꯕꯩꯀꯨꯟꯇ ꯁꯔꯃꯒꯤ ꯑꯍꯨꯝꯁꯨꯕꯤ ꯃꯆꯥꯅꯨꯄꯤ ꯑꯣꯏꯅ 1914ꯒꯤ ꯃꯥꯔꯆ 3ꯇ ꯂꯩꯍꯥꯎ ꯁꯔꯃ ꯂꯩꯍꯥꯎ ꯗꯦꯕꯤ ꯄꯣꯛꯈꯤ ꯃꯇꯝꯗꯨ ꯚꯥꯅꯨꯕꯤꯜꯒꯤ ꯃꯤꯆꯝ ꯃꯤꯌꯥꯝꯗꯤ ꯚꯥꯔꯠ ꯅꯤꯡꯇꯝ ꯏꯍꯧ ꯁꯥꯐꯨꯒꯤ ꯃꯊꯛꯇ ꯂꯧ ꯏꯪꯈꯣꯜ ꯃꯄꯨ ꯖꯃꯤꯟꯗꯥꯔꯅ ꯑꯣꯠ ꯅꯩꯕꯤꯕꯒꯤ ꯑꯀꯟꯕ ꯆꯩꯊꯦꯡ ꯈꯪꯅꯈꯤꯕ ꯃꯇꯥꯡꯅꯤ ꯃꯈꯨꯡꯒꯪꯒꯤ ꯑꯅꯛꯄꯗ ꯁ꯭ꯀꯨꯜ ꯂꯩꯇꯕꯅ ꯑꯉꯥꯡ ꯑꯣꯏꯔꯕꯤ ꯂꯩꯍꯥꯎ ꯍꯥꯏꯕꯗꯤ ꯃꯃꯥ ꯃꯄꯥꯅ ꯊꯣꯟꯖꯕꯅꯤ ꯂꯩꯍꯥꯎ ꯑꯩꯈꯣꯏ ꯂꯤꯂꯥꯕꯇꯤꯁꯤ ꯂꯥꯏꯔꯤꯛ ꯇꯝꯕꯒꯤ ꯈꯨꯗꯣꯡꯆꯥꯕ ꯐꯪꯈꯤꯗꯦ ꯃꯌꯨꯝꯗ ꯃꯄꯥꯕꯨꯡꯒꯤ ꯃꯔꯨꯝꯗ ꯄꯤꯛꯂꯤꯉꯩꯗꯒꯤ ꯍꯧꯅ ꯔꯥꯖꯅꯤꯇꯤꯒꯤ ꯋꯥꯔꯤꯇ ꯇꯥꯗꯨꯅ ꯂꯥꯛꯈꯤꯕꯅ ꯂꯦꯡꯃꯥꯟꯅꯕ ꯃꯃꯥꯟꯅꯕꯤꯁꯤꯡ ꯁꯥꯟꯅꯃꯤꯟꯅꯕꯗ ꯅꯤꯡꯉꯥꯏ ꯁꯪꯗꯥꯅꯕ ꯌꯥꯎꯔꯛꯂꯒꯗꯤ ꯃꯍꯥꯛꯅ ꯊꯦꯝꯖꯤꯟꯗꯨꯅ ꯑꯩꯈꯣꯏꯒꯤ ꯋꯥꯇꯥꯏ ꯁꯤꯟꯅꯗꯨꯅ ꯂꯣꯏꯁꯤꯟꯕ ꯉꯝꯂꯛꯈꯤ ꯄꯨꯡꯀꯛ ꯆꯥꯎꯔꯛꯂꯕ ꯃꯇꯝꯗ ꯃꯄꯥꯕꯨꯡꯅ ꯃꯍꯥꯛꯄꯨ ꯔꯥꯅꯤ ꯕꯖꯥꯔꯗ ꯁ꯭ꯀꯨꯜ ꯇꯝꯕ ꯊꯥꯗꯨꯅ ꯀ꯭ꯂꯥꯁ 3 ꯐꯥꯎꯕ ꯇꯝꯍꯧꯏ ꯑꯗꯨꯕꯨ ꯃꯍꯥꯛꯀꯤ ꯑꯣꯖꯥꯗꯤ ꯃꯄꯥꯕꯨꯡꯅ ꯑꯣꯏꯗꯨꯅ ꯂꯥꯛꯈꯤ ꯃꯄꯥꯕꯨꯡꯅ ꯆꯠꯄ ꯈꯨꯗꯤꯡꯗ
ꯃꯍꯥꯛꯄꯨꯁꯨ ꯄꯨꯗꯨꯅ ꯂꯣꯏꯅꯕꯤꯈꯤ꯫ ꯀꯔꯤꯒꯨꯝꯕ ꯃꯇꯥꯡꯗꯗꯤ ꯃꯄꯥꯕꯨꯡꯅ ꯅꯧꯔꯤꯕꯤ ꯃꯍꯥꯛꯄꯨ ꯃꯤꯇꯤꯟꯗ ꯋꯥ ꯉꯥꯡꯕꯒꯤ ꯈꯨꯗꯣꯡꯆꯥꯕꯁꯨ ꯐꯪꯍꯟꯕꯤꯔꯛꯈꯤ꯫ ꯑꯩꯈꯣꯏꯒꯤ 1936ꯀꯤ ꯑꯩꯈꯣꯏꯒꯤ 1926ꯀꯤ ꯑꯗꯨꯋꯥꯏꯗ ꯅꯣꯡꯃꯗꯤ ꯖꯃꯤꯟꯗꯥꯔꯒꯤ ꯃꯤꯅ ꯈꯥꯖꯅꯥ ꯈꯣꯝꯕ ꯂꯥꯛꯄꯗ ꯃꯄꯥꯕꯨꯡꯗ ꯈꯥꯖꯅꯥꯒꯤ ꯁꯦꯟꯐꯝ ꯄꯤꯊꯣꯛꯈ꯭ꯔꯒ ꯔꯤꯁꯤꯞꯇꯤ ꯂꯧꯍꯧꯗꯕꯗ ꯃꯍꯥꯛꯅ ꯔꯤꯁꯤꯞ ꯀꯔꯤꯒꯤ ꯂꯧꯍꯧꯗꯕꯅꯣ ꯍꯪꯈꯤꯕꯗ ꯃꯄꯥꯕꯨꯡꯅ ꯍꯦꯔꯥ ꯄꯤꯈꯤꯕ ꯈꯥꯖꯅꯥꯕꯨ ꯐꯪꯗꯦ ꯍꯥꯏꯕ ꯍꯧꯅꯕ꯭ꯔꯥ ꯍꯥꯏꯅ ꯈꯨꯝꯂꯛꯈꯤꯕꯗ ꯃꯍꯥꯛꯅ ꯃꯊ꯭ꯋꯥꯏ ꯄꯦꯟꯖꯈꯤꯗꯦ꯫ ꯃꯄꯥꯕꯨꯡ ꯕꯩꯈꯨꯟꯊ ꯁꯔꯃ ꯑꯩꯈꯣꯏꯒꯤ ꯃꯇꯝꯗꯨꯗ ꯀꯣꯡꯒ꯭ꯔꯦꯁꯀꯤ ꯅꯦꯁꯅꯦꯜ ꯊꯥꯛꯇ ꯁꯛꯈꯪꯅꯕ ꯂꯨꯆꯤꯡꯕ ꯑꯃ ꯑꯣꯏꯔꯝꯃꯤ꯫ ꯃꯍꯥꯛꯅ ꯁꯤꯟ ꯂꯥꯡꯗꯨꯅ 1930ꯒꯤ ꯅꯕꯦꯝꯕꯔꯗ ꯀꯣꯡꯒ꯭ꯔꯦꯁꯀꯤ ꯃꯤꯐꯝ ꯑꯃ ꯚꯥꯅꯨꯕꯤꯜꯗ ꯄꯥꯡꯊꯣꯛꯅꯕ ꯍꯣꯠꯅꯔꯝꯃꯤ꯫ ꯃꯗꯨꯒꯤꯗꯃꯛ ꯁꯤꯔꯤꯍꯠꯇꯒꯤ ꯀꯣꯡꯒ꯭ꯔꯦꯁ ꯂꯨꯆꯤꯡꯕꯁꯤꯡꯁꯨ ꯂꯥꯛꯂꯝꯃꯤ꯫ ꯃꯤꯐꯝ ꯑꯗꯨ ꯄꯥꯡꯊꯣꯛꯀꯗꯧꯔꯤ ꯇꯥꯕꯗꯒꯤ ꯈꯨꯠꯂꯥꯏ ꯄꯥꯏꯕ ꯄꯨꯂꯤꯁꯁꯤꯡ ꯊꯥꯔꯛꯇꯨꯅ ꯊꯨꯒꯥꯏꯅꯕ ꯍꯣꯠꯅꯈꯤꯕꯗ ꯅꯨꯄꯤ ꯑꯉꯥꯡ ꯂꯥꯏꯁꯪ ꯃꯥꯟꯗꯧ ꯈꯥꯛꯇꯅ ꯂꯥꯊꯤ ꯆꯥꯔꯖ ꯇꯧꯕꯗꯒꯤ ꯑꯁꯣꯛ ꯑꯄꯟ ꯀꯌꯥ ꯅꯪꯂꯛꯈꯤ꯫ ꯑꯗꯨꯒꯨꯝꯕ ꯆꯔꯥꯡꯅꯕ ꯆꯩꯔꯛ ꯑꯗꯨꯗ ꯅꯧꯔꯤꯕꯤ ꯂꯩꯍꯥꯎ ꯍꯥꯏꯕꯗꯤ ꯂꯤꯂꯥꯕꯇꯤꯅ ꯃꯈꯨꯠ ꯑꯅꯤ ꯆꯦꯖꯦꯠꯅ ꯀꯣꯡꯒ꯭ꯔꯦꯁꯀꯤ ꯐꯤꯔꯥꯜ ꯄꯥꯏꯔꯒ ꯂꯦꯞꯈꯠꯂꯒ ꯕꯟꯗꯦ ꯃꯥꯇꯔꯝ ꯂꯥꯎꯔꯛꯈꯤꯕꯗ ꯑꯁꯣꯛ ꯑꯄꯟ ꯅꯪꯗꯨꯅ ꯂꯩꯃꯥꯏꯗ ꯇꯨꯅꯔꯝꯕ ꯈꯨꯗꯤꯡꯅꯁꯨ ꯍꯧꯒꯠꯅꯔꯛꯂꯒ ꯕꯟꯗꯦ ꯃꯥꯇꯔꯝ ꯈꯨꯝꯂꯛꯈꯤꯗꯨꯅ ꯅꯤꯟꯈꯤ꯫ ꯃꯗꯨꯗ ꯉꯥꯛꯆꯥꯟꯅꯈꯤꯕ ꯄꯨꯂꯤꯁꯁꯤꯡ ꯃꯤꯇꯤꯟ ꯊꯨꯒꯥꯏꯕ ꯉꯝꯗꯅ ꯍꯟꯈꯤ꯫ ꯃꯄꯥꯕꯨꯡꯅ ꯁꯚꯥꯄꯇꯤ ꯑꯣꯏꯗꯨꯅ ꯃꯤꯇꯤꯟ ꯍꯧꯈꯤ꯫ ꯃꯗꯨꯗ ꯂꯤꯂꯥꯕꯇꯤꯅ ꯃꯤꯌꯥꯝꯕꯨ ꯈꯨꯔꯨꯝꯖꯔꯒ ꯖꯃꯤꯟꯗꯥꯔꯅ ꯈꯥꯖꯅꯥ ꯑꯅꯥ 10ꯗꯒꯤ ꯂꯨꯄꯥ 1.5 ꯑꯗꯨꯗꯒꯤ ꯑꯃꯨꯛ ꯂꯨꯄꯥ 2.5 ꯌꯧꯅ ꯍꯦꯟꯒꯠꯇꯨꯅ ꯂꯥꯏꯔꯕ ꯃꯤꯌꯥꯝꯕꯨ ꯑꯣꯠ ꯅꯩꯕ ꯄꯤꯈ꯭ꯔꯕ ꯈꯥꯖꯅꯥꯕꯨ ꯄꯤꯗꯦ ꯍꯥꯏꯗꯨꯅ ꯁꯥꯃꯨ ꯄꯨꯔꯛꯂꯒ ꯃꯩꯇꯩꯒꯤ ꯌꯨꯝ ꯊꯨꯗꯦꯛꯄꯅꯆꯤꯡꯕꯒꯤ ꯄꯦꯟꯗꯕ ꯋꯥꯔꯤ ꯀꯌꯥ ꯇꯝꯈꯤ꯫ ꯅꯧꯔꯤꯕꯤ ꯅꯨꯄꯤ ꯃꯆꯥ ꯃꯍꯥꯛꯀꯤ ꯋꯥꯉꯥꯡꯁꯤꯡꯗꯨ ꯇꯥꯕꯗ ꯑꯇꯥꯕꯁꯤꯡ ꯉꯛꯅꯈꯤ꯫ ꯚꯥꯅꯨꯕꯤꯜꯒꯤ ꯂꯝꯗꯝ ꯑꯁꯣꯝꯗ ꯂꯩꯍꯥꯎ ꯍꯥꯏꯕꯗꯤ ꯂꯤꯂꯥꯕꯇꯤꯒꯤ ꯋꯥꯔꯤꯅ ꯃꯤꯌꯥꯝꯒꯤ ꯋꯥꯔꯤ ꯑꯣꯏꯔꯝꯃꯤ꯫ ꯃꯗꯨ ꯕ꯭ꯔꯤꯇꯤꯁ ꯂꯩꯉꯥꯛꯀꯤ ꯅꯥꯀꯣꯡ ꯌꯧꯈꯤ꯫ ꯕ꯭ꯔꯤꯇꯤꯁ ꯄꯥꯔꯂꯤꯌꯥꯃꯦꯟꯇ ꯈꯟꯅꯔꯕ ꯃꯇꯨꯡꯗ ꯃꯈꯣꯏꯒꯤ ꯃꯅꯨꯡꯗꯒꯤ MP ꯃꯤꯁꯇꯔ ꯋꯤꯜꯀꯤꯜꯁꯟꯒ ꯂꯣꯏꯅꯅ ꯚꯥꯔꯠꯇꯒꯤ ꯀ꯭ꯔꯤꯁꯅ ꯃꯦꯅꯟ ꯑꯃꯁꯨꯡ ꯁꯣꯔꯣꯖꯤꯅꯤ ꯅꯥꯏꯗꯨ ꯑꯍꯨꯝꯕꯨ ꯚꯥꯅꯨꯕꯤꯜꯗ ꯊꯥꯔꯛꯇꯨꯅ ꯊꯤꯖꯤꯜꯍꯜꯂꯛꯈꯤ꯫ ꯍꯥꯏꯔꯤꯕꯁꯤꯡꯁꯤ ꯔꯦꯀꯣꯔꯗꯇ ꯂꯩꯕ ꯄꯣꯠꯁꯛ ꯉꯥꯛꯇꯅꯤ, ꯍꯦꯛꯇ ꯑꯏꯕꯅ ꯅꯠꯇ꯭ꯔꯒ ꯑꯩꯍꯥꯛꯅ ꯍꯦꯛꯇ ꯍꯩꯖꯤꯟꯕ ꯄꯣꯠꯁꯛ ꯅꯠꯇꯦ꯫ ꯂꯥꯏꯔꯤꯛ ꯑꯗꯨꯗ ꯑꯣꯖꯥ ꯁꯥꯟꯇ ꯈꯨꯃꯟꯅ ꯏꯕꯤꯔꯝꯕ ꯂꯥꯏꯔꯤꯛ ꯑꯗꯨꯗ ꯃꯁꯤꯒꯤ ꯔꯦꯀꯣꯔꯗꯁꯤꯡꯒꯤ ꯋꯥꯐꯝ ꯆꯞ ꯆꯥꯅ ꯄꯟꯕꯤꯔꯝꯕ ꯋꯥꯐꯝꯅꯤ꯫ ꯊꯤꯖꯤꯟꯕ ꯂꯣꯏꯔꯕ ꯃꯇꯨꯡꯗ ꯃꯈꯣꯏꯒ ꯂꯤꯂꯥꯕꯇꯤꯒ ꯋꯥꯔꯤ ꯁꯥꯟꯅꯕꯗ ꯕ꯭ꯔꯤꯇꯤꯁ MP ꯃꯤꯁꯇꯔ ꯀꯤꯜꯁꯟꯅ ꯂꯤꯂꯥꯕꯇꯤꯗ ꯅꯪꯗꯤ ꯖꯦꯟ ꯑꯣꯐ ꯑꯥꯔꯛꯅꯤ ꯍꯥꯏꯕꯤꯔꯝꯃꯤ꯫ ꯃꯗꯨꯃꯛꯅ ꯃꯩꯇꯩ ꯆꯅꯨꯔꯥ ꯑꯊꯧꯕꯤ ꯂꯤꯂꯥꯕꯇꯤꯒꯤ ꯃꯃꯤꯡ ꯃꯥꯂꯦꯝ ꯁꯤꯟꯈꯤ꯫ ꯊꯧꯗꯣꯛ ꯑꯗꯨꯒꯤ ꯃꯇꯨꯡꯗ ꯖꯃꯤꯟꯗꯥꯔ ꯑꯂꯤ ꯍꯥꯏꯗꯔ ꯈꯥꯒꯤ ꯀꯦꯁ ꯑꯃꯗ ꯆꯦꯟꯅꯕꯗꯒꯤ ꯂꯤꯂꯥꯕꯇꯤꯕꯨ ꯑꯣꯒꯁ 1931ꯗꯒꯤ ꯖꯨꯂꯥꯏ 1932 ꯐꯥꯎꯕ ꯁꯤꯂꯦꯠ ꯁꯦꯟꯇ꯭ꯔꯦꯜ ꯖꯦꯜꯗ ꯂꯩꯍꯟꯈꯤ꯫ ꯃꯗꯨꯒꯤ ꯃꯃꯥꯡ ꯁ꯭ꯔꯤꯍꯠꯇ ꯖꯦꯜꯗ ꯆꯪꯗ꯭ꯔꯤꯉꯩꯒꯤ ꯃꯃꯥꯡꯗ ꯗꯤꯁꯇ꯭ꯔꯤꯛ ꯃꯦꯖꯤꯁꯇ꯭ꯔꯦꯠ ꯑꯃꯁꯨꯡ ꯖꯦꯜꯒꯤ ꯖꯦꯂꯔꯅ ꯂꯤꯂꯥꯕꯇꯤ ꯍꯥꯏꯕꯗꯤ ꯂꯩꯍꯥꯎꯗ ꯀꯩꯗꯧꯅꯨꯡꯗ ꯖꯃꯤꯟꯗꯥꯔꯒꯤ ꯃꯥꯌꯣꯛꯇ ꯋꯥ ꯉꯥꯡꯂꯔꯣꯏ, ꯕ꯭ꯔꯤꯇꯤꯁꯀꯤ ꯃꯥꯌꯣꯛꯇ ꯂꯦꯞꯂꯔꯣꯏ ꯍꯥꯏꯕꯅꯆꯤꯡꯕ ꯏꯕ ꯆꯦꯔꯣꯜ ꯑꯃ ꯈꯨꯌꯦꯛ ꯇꯧ, ꯅꯨꯄꯤ ꯃꯆꯥꯒ ꯑꯣꯏꯕꯅꯤꯅ ꯊꯥꯗꯣꯛꯄꯤꯒꯦ ꯍꯥꯏꯗꯨꯅ ꯊꯦꯝꯂꯒ ꯄꯤꯔꯝꯃꯤ꯫ ꯆꯦꯔꯣꯜ ꯑꯗꯨ ꯂꯤꯂꯥꯕꯇꯤꯅ ꯃꯨꯟꯅ ꯄꯥꯔꯒ ꯁꯤꯡꯀꯨꯞ ꯁꯥꯅ ꯁꯦꯒꯥꯏꯔꯒ ꯃꯦꯖꯤꯁꯇ꯭ꯔꯦꯠ ꯑꯃꯁꯨꯡ ꯖꯦꯂꯔꯒꯤ ꯃꯃꯥꯏꯗ ꯂꯪꯁꯤꯜꯂꯝꯃꯤ꯫ ꯃꯤꯈꯥ ꯄꯣꯟꯅ ꯂꯩꯕꯕꯨꯗꯤ ꯖꯦꯜꯗ ꯂꯩꯕꯅ ꯐꯩ ꯍꯥꯏꯗꯨꯅ ꯖꯦꯜꯗ ꯂꯩꯈꯤ꯫ ꯖꯨꯂꯥꯏ 1932ꯗ ꯖꯦꯜꯗꯒꯤ ꯊꯥꯗꯣꯔꯛꯂꯕ ꯃꯇꯨꯡꯗ ꯃꯩꯇꯩ ꯆꯅꯨ ꯑꯊꯧꯕꯤ ꯂꯩꯍꯥꯎ ꯍꯥꯏꯕꯗꯤ ꯂꯤꯂꯥꯕꯇꯤꯅ ꯚꯥꯅꯨꯕꯤꯜꯗ ꯃꯣꯏꯊꯥꯞ ꯅꯥꯏꯕꯒꯤ ꯈꯨꯠꯄꯨ ꯑꯃ ꯁꯦꯝꯒꯠꯂꯝꯃꯤ꯫ ꯃꯗꯨꯒꯤ ꯃꯇꯨꯡ 1935ꯗ ꯂꯤꯂꯥꯕꯇꯤ ꯁꯥꯔꯗꯥ ꯚꯠꯆꯥꯆꯥꯔꯖ ꯍꯥꯏꯕꯁꯤ ꯑꯩꯈꯣꯏꯒꯤ ꯁꯤꯖ ꯒꯨꯔꯨꯃꯌꯨꯝꯅꯤ꯫ ꯑꯩꯈꯣꯏ ꯃꯁꯤꯗꯩꯁꯤꯗ ꯈ꯭ꯋꯥꯏꯒꯤ ꯃꯐꯝꯗ ꯂꯥꯏꯔꯤꯛꯇꯨꯗ ꯌꯥꯎꯕ ꯅꯠꯇꯕ ꯑꯩꯍꯥꯛꯅ ꯈꯪꯖꯕꯗ ꯈ꯭ꯋꯥꯏꯒꯤ ꯃꯐꯝꯗ ꯇꯝꯖꯅꯤꯡꯕ ꯑꯃꯅ ꯑꯩꯈꯣꯏꯒꯤ ꯃꯩꯇꯩ ꯕꯥꯃꯣꯟꯁꯤꯡꯁꯤ ꯃꯔꯨꯑꯣꯏꯅ ꯕꯪꯒ꯭ꯂꯥꯗꯦꯁꯇ ꯇ꯭ꯔꯤꯄꯨꯔꯥꯗ ꯂꯩꯔꯤꯕ ꯃꯩꯇꯩ ꯕꯥꯃꯣꯟꯁꯤꯡꯁꯤ ꯑꯩꯈꯣꯏꯒꯤ ꯕꯪꯒꯥꯂꯤꯁꯤꯡꯒꯤ ꯃꯔꯛꯇ ꯂꯩꯕꯅꯤꯅ ꯃꯈꯣꯏꯒꯤ ꯈꯤꯇꯪ ꯇꯣꯡꯖꯕ ꯍꯥꯏꯇꯥꯔꯦ, ꯈꯨꯟꯅꯥꯏꯒꯤ ꯃꯔꯛꯇ ꯇꯣꯡꯖꯅꯅꯕ ꯃꯈꯣꯏꯒꯤ ꯍꯧꯔꯛꯐꯝꯒꯤ ꯑꯩꯈꯣꯏꯒꯤ ꯕꯥꯃꯣꯟꯒꯤ ꯑꯩꯈꯣꯏꯒꯤ ꯕ꯭ꯔꯥꯍ꯭ꯃꯟ ꯑꯣꯏꯕꯒꯤ ꯃꯈꯣꯏꯒꯤ ꯁꯔꯅꯦꯝ ꯁꯤ ꯂꯧꯗꯅ ꯇꯧꯕꯁꯤꯗ ꯁꯥꯔꯗꯥ ꯚꯠꯇꯆꯥꯔꯖ ꯍꯥꯏꯅ ꯍꯥꯏꯕꯅꯤ꯫ ꯑꯗꯨ ꯚꯠꯇꯆꯥꯔꯖꯁꯤ ꯑꯩꯈꯣꯏꯒꯤ ꯃꯅꯤꯄꯨꯔꯗ ꯂꯩꯔꯤꯕ ꯃꯩꯇꯩ ꯕꯥꯃꯣꯟꯒꯤ ꯃꯔꯛꯇ ꯁꯤꯖ ꯒꯨꯔꯨꯃꯌꯨꯝ ꯍꯥꯏꯔꯤꯕ ꯌꯨꯝꯅꯥꯛ ꯁꯥꯒꯩ ꯑꯁꯤꯅꯤ꯫ ꯑꯗꯣ ꯁꯥꯔꯗꯥ ꯚꯠꯇꯆꯥꯔꯖꯒ ꯌꯨꯝ ꯄꯥꯟꯃꯤꯟꯅꯗꯨꯅ ꯃꯇꯝ ꯀꯨꯏꯅ ꯚꯥꯅꯨꯕꯤꯜꯗ ꯂꯩꯔꯝꯃꯤ꯫ ꯃꯆꯥꯅꯤꯄꯥ 3, ꯅꯨꯄꯤ 2ꯒꯤ ꯃꯃꯥ ꯑꯣꯏꯈꯤ꯫
ꯃꯍꯥꯛꯅ ꯂꯤꯡꯈꯠꯄ ꯃꯣꯏꯊꯥꯞ ꯅꯥꯏꯕꯤꯁꯤꯡꯒꯤ ꯈꯨꯠꯄꯨ ꯑꯗꯨ ꯖꯋꯥꯍꯔꯂꯥꯜ ꯅꯦꯍꯔꯨꯅ 1937ꯗ ꯚꯥꯅꯨꯕꯤꯜꯗ ꯂꯥꯛꯈꯤꯕꯗ ꯌꯥꯝꯅ ꯊꯥꯒꯠꯄꯤꯔꯝꯃꯤ꯫ 1951ꯗ ꯃꯄꯨꯔꯣꯏꯕꯒꯤ ꯃꯌꯨꯝ ꯔꯥꯙꯥꯅꯒꯔ ꯑꯒꯔꯇꯂꯥꯗ ꯍꯣꯡꯈꯤꯕꯗꯒꯤ ꯚꯥꯏꯒꯆꯟꯗ꯭ꯔ ꯃꯍꯥꯔꯥꯖꯅ ꯂꯤꯡꯈꯠꯂꯝꯕ ꯔꯥꯙꯥ ꯃꯥꯙꯕꯀꯤꯗ ꯊꯧꯒꯜ ꯇꯧꯖꯗꯨꯅ ꯂꯩꯔꯛꯈꯤ꯫ 1972ꯗꯒꯤꯗꯤ ꯚꯥꯔꯠ ꯁꯔꯀꯥꯔꯅ ꯃꯩꯇꯩ ꯑꯊꯧꯕꯤ ꯂꯩꯍꯥꯎ ꯍꯥꯏꯕꯗꯤ ꯂꯤꯂꯥꯕꯇꯤꯕꯨ ꯐ꯭रीडम फाइटर अमसुंग पॉलिटिकल सफररनी हाइना सखंगबीबगा लोइनना थागी पेंशन लुपा लिसिंग अनी अनी फंगनबीरमी। अगरतलादा लैरिङै रिपब्लिक डे अमदी इंडिपेंडेंस डे अनीमक्ता सलामी ओकपगी थौरमदा सरुक यारमी। नवेंबर 27, 1992 मैतै अथौबी लीलावती ताइबंग थादोखी। महाकी अरोइबा मथौ मंगम नेशनल की थाकता इकाई खुमनबीबगा लोइनना पांगथोकी। आई असु मसी इजग्रब मतुंगदा पुंसीसिदा अखोइगी अमुक्तंग त्रिपुरासिदा करिगुंबा अगरतलादा चत्तारगदी अखोइगी अथौबी लीलावती देवी की अरोइबा याहिफमदा लई मना अमतंग ओइरबसु कच्चगे गायना सुम खंजरखिबने हंदक आइगना हौगिबा तांग 19दगी तांग 22 बाउबा लेजरिङै मतमसिदा मरो मपांगसिंग अगरतलादा लेबा ओजासिंग मरो मपांगसिंगना राधा अखोइगी माधव अखोइगी राधा माधव की सहिसदा चंगगा मागी मरमदा दई मागी समाधि ओइना मोय सेमदनगासु थंबिरी माने अदुदैदा चंगननबसे होनजबने अदुबु इसिंग चावदना राधा माधव लेकाई मैतै लेकाइसि अखोइगी पुरा ख्वांग यौना थुंबगी भापता लैगिदना चंगकपा ngamukkhidre ado madu karigumba changba phangjaramba taragadi akoigi hojiki maitai athoubi लीलावती देवी की मफमदा ओम शांति ओम शांति ओम शांति हाइबा थमोइगी वहाई खरदंग आई कच्चनिंगंबनी मदु आई हानादगिसु हौना आइना मसी लारिकसिदा पाजबदगी ओजा शांता खुमन बांग्लादेश तगी इबिरंबा लारिक अखोइगी इतिहास की शुक्लबा काचिंदा भानुबिल हाइरिबा लारिकतुदा यावबसिदगी पाजगिबा अदुगा मदुगी मरमदा पाउचेदा इजगिबा नुमित अदुदगी अदुम थमोइदा चेतना खंजदना अदुम लाखिबने अदुबु फंगजरक्त्रे अदु ओइतारसु मफमदुदा मैतै अथौबी लेहाउ देवी हाइगी सिजगुरु मयूम ओंबी लेहाउ देवी सॉरी अखोइगी अꯩꯒꯤ ꯌꯨꯝꯅꯥꯛ ꯍꯥꯏꯕꯁꯤ ꯂꯥꯜꯂꯃꯥꯅꯦ ꯍꯥꯏꯕꯗꯤ ꯁꯤꯖꯒꯨꯔु ꯃꯌꯨꯝ ꯑꯣꯡꯕꯤꯅꯤ ꯑꯗꯨꯒ ꯀꯩꯅꯣꯅ ꯃꯄꯥꯝꯒꯤ ꯃꯌꯨꯝꯅ ꯑꯩꯈꯣꯏꯒꯤ ꯍꯖꯥꯔꯤ ꯃꯌꯨꯝ ꯅꯤ ꯑꯆꯨꯝꯃꯤ ꯑꯗꯨ ꯁꯤꯒꯤ ꯑꯩꯈꯣꯏ ꯃꯩꯇꯩ ꯑꯊꯧꯕꯤ ꯂꯩꯍꯥꯎꯒꯤ ꯗꯦꯕꯤꯒꯤ ꯃꯐꯝꯗ ꯑꯩꯒꯤ ओम शांति ओम शांति ओम शांति हाइबसी हाइजरगा ꯑꯩꯒꯤ ꯊꯃꯣꯏꯒꯤ ꯑꯩꯈꯣꯏꯒꯤ ꯁ꯭ꯔꯗꯥꯟꯖꯂꯤ ꯀꯠꯆꯔꯒ ꯉꯁꯤ ꯑꯩꯍꯥꯛꯅ ꯑꯊꯧꯕꯤ ꯑꯁꯤꯒꯤ ꯃꯩꯇꯩ ꯑꯊꯧꯕꯤ ꯑꯁꯤꯒꯤ ꯃꯔꯝꯗ ꯍꯥꯏꯖꯕꯁꯤ ꯃꯇꯥꯡ ꯑꯁꯤꯗ ꯂꯣꯏꯁꯤꯟꯖꯒꯦ ꯇꯥꯕꯤꯔꯤꯕ ꯈ꯭ꯋꯥꯏ ꯄꯨꯝꯅꯃꯛꯀꯤ ꯃꯐꯝꯗ ꯑꯃꯨꯛꯀꯁꯨ ꯍꯟꯅ ꯁꯅꯊꯣꯡꯒꯤ ꯃꯅꯦꯟꯗ꯭ꯔ ꯀꯣꯟꯁꯝ ꯑꯩꯍꯥꯛꯅ ꯅꯣꯜꯂꯨꯛꯆꯔꯤ꯫